ꯍꯦꯜꯂꯣ ꯐ꯭ꯔꯦꯟꯁ, ꯍꯧꯖꯤꯛ ꯑꯩ ꯑꯃꯨꯛ ꯌꯨꯝꯗ ꯌꯧꯔꯛꯑꯦ꯫ ꯌꯨꯝꯗ ꯌꯧꯔꯛꯅ ꯁꯤꯒ ꯁꯨꯁꯇꯤꯒꯤ ꯄꯣꯠ ꯆꯩ ꯀꯥꯔꯛꯑꯝꯃꯦ ꯈꯔ꯫ ꯁꯤꯒꯅ ꯚꯥꯃꯣꯟꯅ ꯆꯥꯛ ꯊꯣꯡꯕ ꯍꯧꯒꯠꯂꯝꯃꯦ꯫ ꯉꯥꯁꯤꯡ ꯊꯣꯡꯕ, ꯍꯋꯥꯏ ꯉꯧꯊꯣꯡ, ꯂꯐꯨ ꯏꯔꯣꯟꯕ ꯇꯧꯅ ꯃꯌꯥꯝ ꯆꯥꯛ ꯄꯤꯖꯕꯒꯤ ꯁꯨꯁꯇꯤꯒꯤ ꯍꯧꯒꯠꯂꯝꯃꯦ꯫ ꯑꯁꯤꯒꯅ ꯑꯩꯈꯣꯏꯅ ꯑꯃꯨꯛ ꯄꯣꯠ ꯆꯩ ꯑꯩꯈꯣꯏ ꯆꯔꯥꯡꯗ ꯍꯥꯞꯆꯤꯜꯂꯤ꯫ ꯑꯆꯥꯄꯣꯠ ꯃꯌꯥꯝꯗꯣ ꯍꯣꯔꯦꯟ ꯊꯥꯗꯠꯂ ꯊꯥꯗꯠꯂ ꯆꯦꯟꯕꯗ ꯋꯥꯅꯦꯅ ꯆꯔꯥꯡꯗ ꯃꯤꯁꯇꯤ, ꯀꯕꯣꯛ, ꯑꯆꯥꯄꯣꯠ ꯄꯨꯝꯅꯃꯛ ꯍꯥꯟꯖꯜꯂꯦ꯫ ꯁꯤꯒ ꯑꯩꯈꯣꯏ ꯃꯌꯥꯝꯅ꯫ ꯍꯦꯜꯂꯣ ꯐ꯭ꯔꯦꯟꯁ ꯃꯌꯥꯝ, ꯑꯩ ꯍꯧꯖꯤꯛ ꯂꯣꯏꯁꯤꯟꯕ ꯂꯣꯏꯔꯦ꯫ ꯁꯨꯁꯇꯤꯒꯤ ꯃꯤ ꯄꯨꯝꯅꯃꯛ ꯇꯤꯜꯂꯦ꯫ ꯃꯄꯥꯟ ꯊꯣꯛꯑꯒ ꯀꯃꯥꯏꯅ ꯚꯤꯗꯤꯑꯣ ꯅꯝꯗꯣꯏꯅꯣ ꯈꯟꯕꯗ ꯏꯀꯥꯏꯕꯅ ꯂꯣꯏꯔꯦ꯫ ꯀꯣꯟꯅ ꯑꯃꯨꯛ ꯎꯅꯔꯁꯤ ꯃꯌꯥꯝ꯫ ꯁꯣꯝꯗ ꯅꯨꯄꯤ ꯃꯁꯛ ꯐꯖꯕ ꯑꯃ ꯂꯩꯔꯦ, ꯃꯌꯥꯝ ꯌꯦꯡꯉꯨ꯫ ꯅꯪ ꯌꯨꯇꯨꯕ ꯁꯦꯝꯃꯤꯔꯣ? ꯌꯨꯇꯨꯕ ꯁꯦꯝꯃꯤꯔꯣ ꯅꯪ? ꯁꯕꯁꯀ꯭ꯔꯥꯏꯕ ꯇꯧꯁꯜꯂꯣ ꯃꯌꯥꯝ ꯑꯃ꯫ ꯁꯣꯝꯗꯁꯨ ꯂꯩ ꯂꯩꯁꯥꯕꯤ ꯃꯁꯛ ꯐꯖ ꯐꯖꯕ꯫ ꯋꯥꯎ! ꯂꯩꯁꯥꯕꯤ ꯃꯁꯛ ꯐꯖ ꯐꯖꯕ꯫ ꯄꯨꯔꯥ ꯑꯩꯈꯣꯏ ꯁꯪꯒꯣꯝꯁꯨꯝꯕꯤꯒꯤ ꯇꯣꯞꯇ ꯆꯟꯕ ꯑꯉꯥꯡ ꯉꯥꯛꯇꯅꯤ, ꯂꯩꯁꯥꯕꯤ ꯃꯆꯥ ꯉꯥꯛꯇꯅꯤ꯫ ꯁꯤꯗꯩꯁꯤꯅ ꯑꯩꯈꯣꯏ ꯖꯥꯔꯤꯕꯣꯟ ꯑꯣꯡꯕꯤ꯫ ꯃꯌꯥꯝ ꯍꯦꯜꯂꯣ ꯇꯧꯅꯦ ꯀꯩꯅꯣꯅꯦ ꯕꯤꯅꯨ꯫ ꯍꯥꯏ ꯃꯌꯥꯝ꯫ ꯂꯧꯏ꯫ ꯏꯅꯝꯃ ꯀꯦꯃꯦꯔꯥ ꯃꯃꯥꯏ꯫ ꯃꯥꯒꯤꯗꯤ ꯃꯌꯥꯝꯒꯤꯗꯤ ꯍꯣꯔꯦꯟ ꯗꯥꯟ ꯍꯥꯏꯅ ꯂꯣꯏ ꯍꯥꯏꯔꯛꯑꯅꯤ꯫ ꯃꯁꯤ ꯑꯩꯈꯣꯏꯒꯤ ꯑꯁꯣꯏꯕꯅꯤ꯫ ꯑꯩꯈꯣꯏ ꯁꯃꯥꯖꯀꯤ ꯆꯠꯅꯕꯤꯗ ꯃꯁꯤ ꯆꯠꯅꯕꯤ ꯑꯣꯏꯔꯦ꯫ ꯑꯗꯨꯅ ꯉꯁꯤ ꯌꯥꯝ ꯁꯣꯟꯒꯗꯧꯔꯤꯕ ꯅꯍꯥ ꯑꯃꯁꯤꯁꯨ ꯑꯉꯥꯡ ꯑꯁꯤꯒꯤ ꯄꯨꯟꯁꯤ ꯑꯣꯏꯒꯗꯕ꯫ ꯃꯔꯝ ꯑꯗꯨꯅ ꯀꯦꯃꯦꯔꯥ꯫ ꯑꯪꯀꯁꯤꯇꯣ ꯄꯨꯖꯥꯡ ꯗꯤ ꯄꯨꯖꯥꯡ ꯑꯚꯌ ꯕꯔꯗꯥꯡ ꯏꯇꯤ ꯙꯥꯇꯥ ꯁꯖꯤ ꯄꯨꯁꯄꯪꯅ ꯂꯩꯗꯣ ꯁꯣꯝ ꯍꯥꯞꯊꯈ꯭ꯔꯣ꯫ ꯒꯣꯇꯦ, ꯑꯣꯡ ꯁꯣꯁꯇꯤ ꯗꯦꯕꯤ ꯅꯃꯣ ꯒꯣꯇ ꯍꯥꯞꯄꯣ ꯁꯤꯁꯦ꯫ ꯑꯣꯡ ꯏꯇꯦ, ꯒꯣꯇꯦ, ꯑꯣꯡ ꯁꯣꯁꯇꯤ ꯗꯦꯕꯤ ꯅꯃꯣ ꯏꯇꯦ, ꯒꯟꯙꯦ ꯄꯨꯁꯄ ꯑꯣꯡ ꯁꯣꯁꯇꯤ ꯗꯦꯕꯤ ꯅꯃꯣ꯫ ꯑꯦꯇꯥꯅꯤ ꯇꯦ ꯙꯨꯄ ꯗꯤꯄ ꯐꯜ ꯁꯨꯃꯥꯏꯅ ꯇꯧ ꯀꯣꯏꯊꯣꯛꯑꯣ, ꯁꯨꯃꯥꯏꯅ ꯇꯧ꯫ ꯀꯨꯔꯃꯥꯌꯣ ꯅꯃꯣ, ꯑꯣꯡ ꯄ꯭ꯔꯤꯊꯤꯕꯤ ꯅꯃꯣ, ꯑꯣꯡ ꯄ꯭ꯔꯀ꯭ꯔꯤꯇꯤ ꯅꯃꯣ꯫ ꯍꯥꯞꯄꯨꯅꯦ꯫ ꯅꯃꯣ ꯅꯃꯣ ꯍꯥꯏꯕ ꯈꯨꯗꯤꯡꯒꯤ ꯍꯥꯞꯄꯨ꯫ ꯑꯣꯡ ꯑꯙꯔꯃꯥꯌ ꯅꯃꯣ, ꯑꯣꯡ ꯒ꯭ꯌꯥꯅꯥꯌ꯫ ꯍꯔꯦ ꯁꯣ ꯃꯪꯒꯂꯪ ꯖꯔꯆꯣ ꯁꯔꯕꯪ ꯚꯕꯇꯨ ꯃꯦ ꯁꯨꯇꯦ꯫ ꯑꯣꯡ ꯁꯥꯟꯇꯤꯔꯁꯇꯨ ꯄꯤꯁꯕꯥꯟꯆꯁꯇꯨ ꯕꯥꯂꯩꯀꯁꯣ ꯁꯨꯕꯟꯆ ꯔꯛꯈꯟꯇꯨ ꯀꯔꯣꯇꯨ ꯚꯒꯋꯥꯟ ꯖꯌ ꯗꯦꯕꯣ ꯖꯅꯥꯔꯗꯅ꯫ ꯑꯣꯡ ꯁꯥꯟꯇꯤꯔꯁꯇꯨ ꯁꯤꯕꯥꯟꯆꯁꯇꯨ ꯄ꯭ꯔꯅꯩꯁꯣ, ꯄ꯭ꯔꯅꯩꯁꯣ꯫ ꯔꯦꯗꯤ, ꯋꯥꯟ, ꯇꯨ, ꯊ꯭ꯔꯤ꯫ ꯄꯣꯁꯀ ꯇꯧꯁꯜꯍꯧꯗꯅ ꯅꯣꯏꯕꯅꯣ, ꯍꯥ? ꯄꯣꯁꯀ ꯇꯧꯁꯜꯍꯧꯗꯅ꯫ ꯑꯗꯨ ꯇꯧꯔꯦ, ꯑꯗꯣ ꯃꯣꯏ ꯅꯣꯏ꯫ ꯍꯧꯖꯤꯛꯅ ꯃꯌꯥꯝ ꯁꯣꯁꯇꯤ ꯁꯣꯟꯕ ꯂꯣꯏꯅ ꯄꯣꯠ ꯆꯩ ꯆꯦꯜꯂꯤ, ꯌꯨꯕꯤ, ꯀꯕꯣꯛ, ꯃꯌꯥꯝ ꯄꯣꯠ ꯆꯩ ꯄꯨꯈꯠꯂꯛꯄꯁꯤꯡꯗꯣ ꯃꯌꯥꯝꯅ ꯆꯦꯜꯂꯤ꯫ ꯑꯗꯣ ꯁꯤ ꯂꯣꯏꯔꯒ ꯆꯥꯛ ꯆꯥꯕꯒꯤ ꯚꯤꯗꯤꯑꯣꯗꯨꯗꯤ ꯃꯌꯥꯝ ꯑꯩ ꯅꯝꯖꯍꯧꯗ꯭ꯔꯦ꯫ ꯑꯩ ꯏꯆꯥꯅꯨꯄꯥ ꯆꯥꯛ ꯌꯥꯝ ꯂꯥꯝꯃꯦꯅ ꯇꯧꯅ ꯆꯪꯕꯗ ꯑꯗꯨꯝ ꯑꯩ ꯅꯝꯕ ꯉꯝꯍꯧꯗ꯭ꯔꯦ꯫ ꯑꯗꯨꯗꯨꯅ ꯃꯇꯥꯡꯁꯤꯗ ꯚꯤꯗꯤꯑꯣꯁꯦ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯈꯤꯇꯪ ꯅꯨꯡꯉꯥꯏꯕꯤꯔꯗꯤ ꯃꯌꯥꯝ ꯁꯕꯁꯀ꯭ꯔꯥꯏꯕ ꯇꯧꯕꯤꯌꯨ, ꯂꯥꯏꯛ ꯇꯧꯕꯤꯌꯨ, ꯆꯦꯅꯦꯜꯁꯦ ꯁꯞꯄꯣꯔꯠ ꯇꯧꯕꯤꯔꯝꯃꯣ ꯃꯌꯥꯝ꯫ ꯁꯤ ꯍꯥꯏꯔꯒ ꯃꯇꯥꯡꯁꯤꯗ ꯂꯣꯏꯁꯤꯟꯖꯔꯒꯦ꯫